mayambu ahana maktada panthaulik lamna ikok nona taramna opsedi ekhuni ngasisu miyam gi damak puru galakseri ekhuna thajarak porida aina bu hero oidadi tarasuba tangka ngasi gi tarasuba tangka sidana warisina kari ba hairiba kari oidba habado mayam punna magna warisi targa mukhaminarasi hojik tabirasi ekhuna thajarak porida aina bu hero oidadi tarasuba tangka Jimmy mathayam na saki lepam chapum khangmanate ikai ba amad pendabana magi masapu mayomle lekai misen khanaraga min kumai oina bani haduna Jimmy khara makhaidi phathana bohone adubu tholba thodo asimakti mana lan banatabani amuksu lanthena ga haduna khalle kari ga aina lotkani aina kari gi misen oigani aigi su aina kadai phobanga me habado utkani asumna khalle numitugi matungdagi Jimmy na ngathoida phone karak toki adubu ngathoidi khana khibagi khudong chabalodana Jimmy na taraka phone amata phauba paidre handana yamna toina phone taraka tarabadi ngathoina kakthalae Jimmy di thamashena khanjakhiba ngaujakhiba aduna ngathoina phone kalabasu mana phone tawdabadi ngamde phana sawningba nungaitaba kaya am leirabasu adum phone tosile adubu ngathoidi tasengna angakpa thamoini mahagnadi Jimmy da phone toge wari sanage hadunadi khanbadi leitre Deepak makhoi anidi lona adum wari sane pau phone Jimmy na phone torok matamda waiting kaya masange adu phawbada ngathoidi karimata thausadre toning laga tokra habegi mawangda adum tore Jimmy hena thawai sakle lefam chapum khangdre mahak haibam tapum khangdabana Roji gi manata lae aduga penda benungai tabaka kaya ama Roji da wakalle tamme Roji su Jimmy na thamai sholiba magi ning makai ma tawado yeng mangamde Roji na theme adudi karam tawsige mangonda ina phone tawbasu pairaktre nangi wari sarakane nangi pau phorakane haduna chingdabra kaino khangde kadi kamai tawsige da Jimmy gi apambado adum hayo aisu mateng pange da Jimmy na adumna thamoi kairega leiba ning makai ma tawase ai tasena ma yeng munungaite ado nangi imanaba khara toraga amuktang di makhoi thongandra kainoma chatpun pharoidra Jimmy na khome ai adudi khalle aduba masu khange ai ga maga sauna banina aina magi matakta kadiguma khara torakane habase masu khango male makhoi lekai ki mamanabi amada aina phone tawe madi ai ga maramda punna khangmane aina mangonda haiba matamda su mana sumna haire ngathoise hadakti mowang ma tawre aina nangi wari sabasu taningde magi wapalakano hai manasu ingwanda nanthoisena bahaduna thorang kaya matakpi adubu punama arema tare ngathoina su makhoigi mamada ahenba wa kaya amadi hajin matamsina male makhoi mamana su aibu sawi habagi pautai khangderoji ngathoise asumna torkani magi wakhana asumna honkini habase ai nomutu su khalude hojikti ayamna ikai mabu phonglei habgidamak aina nungaitaba pendaba natte lekai maseni asida mana tawdi basingase ai tasina ma ikai lekai masen sawnaba lekai masen khanaba haibasibu kanana nungaidono atoba mina uragasu lana khangani lekai kumai oigani nangso abukta khallo Deepak na tawdi bathapak ase tasina magsombra asibu mamanaba amana tawba yaba thapakla Roji na khome khangdre da Jimmy aisu kari haigadabano nangna de asomda ngathoiga sawnaribani warawnaribani haduna leigani aduga Deepak makhoi anidi nuti nimit khudingi phone wari sanakini unakini da Jimmy asaw basingado kharadi losillo magi mangna sawda basaraga nangsu karigumba kharadi aina tohaninge adu da Jimmy nang kharadi pangde sawgano nupa oirabadi khara thona layo ngathoise da Jimmy na hana koibu nupini Deepak na nangi mangna mokpada da Jimmy na kaidobagino kigadoriba maileduna chengadoriba sibo da Jimmy su thona layo magalan thina bangamgadabane Jimmy na khome Roji aisu punna ngame kaidobagi ngamloidoriba adubu maga iga manaraga maga iga lattanaraga hayeng ekhoi lekai ga top imanaba singna khangkibu ukiba tarabadi ekhoi anibu makhoina laknagani nonagani nupi leitaba gomdana asuma lekai mesen khanaba warangna bahadana su makhoina thina nganagani
ꯑꯁꯤ ꯈꯟꯕꯗꯅꯤ ꯑꯩꯅ ꯍꯦꯟꯅ ꯏꯀꯥꯏꯔꯤꯕ ꯔꯣꯖꯤꯅ ꯈꯨꯝꯃꯦ ꯀꯩꯗꯧꯕꯒꯤ ꯏꯀꯥꯏꯗꯣꯔꯤꯕ ꯏꯀꯥꯏꯒꯗꯕ ꯃꯥꯅ ꯏꯀꯥꯏꯗ꯭ꯔꯒ ꯗꯥ ꯖꯤꯃꯤꯅ ꯀꯩꯗꯧꯕꯒꯤ ꯏꯀꯥꯏꯗꯣꯔꯤꯕ ꯗꯥ ꯖꯤꯃꯤ ꯑꯩꯅ ꯍꯥꯏꯔꯤꯕꯁꯤꯅꯤ ꯑꯩ ꯗꯥ ꯖꯤꯃꯤꯗ ꯍꯥꯏꯗꯕꯒꯤꯅꯤ ꯍꯧꯖꯤꯛ ꯗꯤꯄꯛꯁꯦ ꯈꯔꯗꯤ ꯍꯦꯜꯂꯕꯅꯤ ꯃꯥꯒ ꯇꯤꯟꯅꯕ ꯃꯃꯥꯟꯅꯕ ꯑꯃꯅꯤꯗꯁꯨ ꯃꯥꯅ ꯀꯣꯏꯕ ꯅꯨꯄꯤꯁꯦ ꯗꯥ ꯖꯤꯃꯤꯅ ꯃꯨꯜꯂꯦ ꯍꯥꯏꯗꯨꯅ ꯄꯥꯎ ꯇꯝꯕ ꯀꯌꯥ ꯑꯃꯗꯤ ꯑꯩꯅ ꯇꯥꯔꯦ ꯑꯩꯉꯣꯟꯗꯁꯨ ꯃꯈꯣꯏꯅ ꯋꯥꯔꯤ ꯁꯥꯔꯛꯂꯕꯅꯤ ꯃꯈꯣꯏꯅ ꯍꯥꯏ ꯔꯣꯖꯤ ꯅꯪꯒ ꯇꯤꯟꯅꯕ ꯅꯃꯥꯟꯅꯕꯤꯗꯣ ꯗꯤꯄꯛꯀ ꯖꯤꯃꯤꯒ ꯀꯟꯅ ꯃꯨꯟꯅꯕ ꯃꯥꯜꯂꯤꯅꯦ ꯖꯤꯃꯤꯁꯨ ꯅꯨꯄꯤ ꯏꯔꯩ ꯂꯩꯇꯕꯒꯨꯝꯗꯅ ꯀꯔꯤꯒꯤꯅꯣ ꯗꯤꯄꯛꯅ ꯀꯣꯏꯕ ꯅꯨꯄꯤꯗꯕꯨ ꯃꯥꯅ ꯑꯃꯨꯛ ꯇꯥꯜꯂꯤꯗꯨꯕꯣ ꯑꯁꯨꯝꯅ ꯑꯩꯉꯣꯟꯗ ꯍꯥꯏꯔꯛꯄ ꯌꯥꯎꯔꯕꯅꯤ ꯔꯣꯖꯤꯒꯤ ꯋꯥꯗꯨ ꯇꯥꯕꯗ ꯖꯤꯃꯤ ꯑꯃꯨꯛꯀ ꯍꯦꯟꯅ ꯁꯥꯎꯕ ꯍꯦꯜꯂꯦ ꯖꯤꯃꯤꯅ ꯈꯨꯝꯃꯦ ꯑꯁꯦꯡꯕ ꯑꯗꯨꯝꯅ ꯍꯥꯏꯔꯛꯄ꯭ꯔꯥ ꯔꯣꯖꯤꯅ ꯈꯨꯝꯃꯦ ꯍꯥꯏꯔꯛꯑꯦ ꯗꯥ ꯖꯤꯃꯤ ꯍꯧꯖꯤꯛꯇꯤ ꯃꯥꯅ ꯑꯗꯨꯝꯅ ꯇꯧꯔꯛꯂꯕꯅꯤꯅ ꯗꯥ ꯖꯤꯃꯤꯒꯤꯁꯨ ꯀꯗꯥꯏ ꯐꯥꯎꯕ ꯉꯝꯃꯦ ꯍꯥꯏꯕꯗꯣ ꯈꯔ ꯃꯈꯩꯗꯤ ꯎꯠꯊꯣꯛꯄ ꯄꯥꯝꯃꯦ ꯖꯤꯃꯤꯅ ꯈꯨꯝꯃꯦ ꯔꯣꯖꯤ ꯑꯩ ꯇꯧꯒꯦ ꯌꯦꯡꯉꯣ ꯑꯁꯨꯝꯅ ꯍꯥꯏꯔꯝꯂꯒ ꯌꯥꯝꯅ ꯁꯥꯎꯅ ꯑꯃꯨꯛ ꯖꯤꯃꯤ ꯊꯣꯛꯈꯤ ꯑꯗꯨꯒ ꯃꯈꯣꯏ ꯂꯩꯀꯥꯏ ꯑꯗꯨꯗ ꯃꯥꯒ ꯇꯤꯟꯅꯕ ꯍꯥꯟꯅ ꯄꯨꯟꯕ ꯃꯔꯨꯞ ꯃꯄꯥꯡꯁꯤꯡꯗ ꯗꯤꯄꯛꯀꯤ ꯃꯔꯝꯗ ꯑꯃꯗꯤ ꯉꯥꯟꯊꯣꯏꯒꯤ ꯃꯔꯝꯗ ꯋꯥꯔꯤ ꯀꯌꯥ ꯑꯃ ꯁꯥꯕ ꯍꯧꯔꯛꯈꯤ ꯃꯃꯥꯟꯅꯕꯁꯤꯡ ꯑꯗꯨꯁꯨ ꯖꯤꯃꯤꯒꯤ ꯋꯥꯔꯤ ꯈꯨꯗꯤꯡꯃꯛ ꯂꯣꯏꯅ ꯇꯥꯔꯦ ꯃꯈꯣꯏꯅ ꯍꯪꯉꯤ ꯑꯁꯦꯡꯕꯗ ꯖꯤꯃꯤ ꯅꯪꯅ ꯍꯥꯏꯔꯤꯕꯁꯤꯕꯨ ꯇꯁꯦꯡꯅꯃꯛ ꯆꯨꯝꯕ꯭ꯔꯥ ꯖꯤꯃꯤꯅ ꯈꯨꯝꯃꯦ ꯑꯩꯒ ꯉꯥꯟꯊꯣꯏꯒ ꯈꯪꯅꯕꯁꯦ ꯃꯇꯝ ꯌꯥꯝꯅ ꯀꯨꯏꯔꯦ ꯑꯍꯥꯟꯕ ꯃꯇꯝꯗ ꯃꯥ ꯑꯩ ꯈꯪꯅꯩ ꯂꯣꯏꯅꯩ ꯍꯥꯏꯕꯁꯦ ꯀꯅꯥꯗꯁꯨ ꯍꯥꯏꯗꯣꯛꯈꯤꯗꯦ ꯑꯗꯨꯒ ꯀꯅꯥꯁꯨ ꯈꯪꯈꯤꯗꯦ ꯃꯇꯝ ꯀꯨꯏꯔꯕꯒꯤ ꯇꯨꯡꯗ ꯃꯥꯅ ꯑꯩꯈꯣꯏꯗ ꯂꯥꯛꯄ ꯏꯀꯥꯏ ꯍꯥꯏꯕꯗꯒꯤ ꯑꯩꯅ ꯃꯥꯕꯨ ꯔꯣꯖꯤꯒ ꯑꯃꯨꯛ ꯇꯤꯟꯅꯍꯟꯈꯤ ꯈꯪꯅꯍꯟꯈꯤ ꯑꯁꯤꯒꯤ ꯃꯇꯨꯡꯗ ꯃꯇꯝ ꯈꯔ ꯂꯩꯔꯒ ꯑꯃꯨꯛ ꯗꯤꯄꯛꯀ ꯑꯩꯒ ꯄꯨꯟꯕꯗꯒꯤ ꯑꯩꯅ ꯗꯤꯄꯛꯄꯨꯁꯨ ꯉꯥꯟꯊꯣꯏꯒ ꯃꯁꯛ ꯈꯪꯅꯍꯟꯈꯤ ꯑꯗꯨꯕꯨ ꯑꯩꯅ ꯃꯥꯕꯨ ꯃꯁꯛ ꯈꯪꯅꯍꯜꯂꯒ ꯉꯥꯟꯊꯣꯏ ꯃꯈꯣꯏ ꯑꯅꯤꯗꯤ ꯂꯣꯟꯅ ꯈꯪꯅꯔꯝꯂꯦ ꯅꯨꯡꯁꯤꯅꯔꯝꯂꯦ ꯑꯩ ꯌꯥꯝꯅ ꯏꯀꯥꯏ ꯑꯁꯨꯝꯅ ꯍꯥꯏꯔꯒ ꯖꯤꯃꯤ ꯋꯥꯈꯜ ꯅꯨꯡꯉꯥꯏꯇ ꯂꯣꯟꯊꯈꯤ ꯃꯃꯥꯟꯅꯕ ꯑꯃꯅ ꯈꯨꯝꯃꯦ ꯏꯇꯥꯎ ꯅꯪꯒꯤ ꯋꯥꯁꯤ ꯇꯥꯕꯗ ꯑꯩꯈꯣꯏꯁꯨ ꯋꯥꯈꯜ ꯌꯥꯝꯅ ꯅꯨꯡꯉꯥꯏꯇꯦ ꯗꯤꯄꯛꯁꯦ ꯌꯥꯝꯅ ꯂꯥꯜꯂꯦ ꯐꯔꯕꯁꯨ ꯐꯠꯇ꯭ꯔꯕꯁꯨ ꯑꯩꯈꯣꯏ ꯂꯩꯀꯥꯏ ꯃꯁꯦꯟꯅꯤ ꯃꯃꯥꯟꯅꯕꯗ ꯃꯍꯥꯛꯅ ꯑꯗꯨꯝꯅ ꯇꯧꯒꯗꯕ ꯅꯠꯇꯦ ꯑꯗꯨꯒ ꯑꯃꯨꯛꯁꯨ ꯅꯪꯒꯤ ꯁꯥꯏ ꯉꯥꯟꯊꯣꯏꯁꯦ ꯃꯥꯁꯨ ꯉꯥꯎꯏ ꯀꯔꯤꯒꯤꯅꯣ ꯗꯤꯄꯛꯀ ꯅꯪꯒ ꯇꯤꯟꯅꯩ ꯂꯣꯏꯅꯩ ꯍꯥꯏꯕ ꯈꯪꯅ ꯃꯥꯅ ꯑꯃꯨꯛ ꯗꯤꯄꯛꯇ ꯌꯥꯔꯤꯕꯗꯨꯕꯣ ꯑꯃꯅ ꯑꯃꯨꯛ ꯈꯨꯝꯃꯦ ꯑꯁꯤꯅꯤ ꯃꯇꯝꯁꯤꯒꯤ ꯅꯨꯡꯁꯤꯕ ꯍꯥꯏꯕꯗꯣ ꯖꯤꯃꯤꯒ ꯗꯤꯄꯛꯀꯗꯤ ꯗꯤꯄꯛꯅ ꯌꯥꯝꯅ ꯊꯤꯅ ꯍꯦꯜꯂꯦ ꯄꯩꯁꯥ ꯄꯥꯏꯕ ꯏꯅꯥꯛ ꯈꯨꯟꯕ ꯑꯗꯨꯅ ꯃꯇꯝꯁꯤꯒꯤ ꯅꯨꯄꯤꯁꯤꯡꯗꯤ ꯄꯩꯁꯥꯕꯨ ꯄꯥꯏꯔꯕ ꯏꯅꯥꯛꯄꯨ ꯈꯨꯜꯂꯕꯗꯤ ꯏꯅꯥꯛ ꯈꯨꯟꯅ ꯄꯩꯁꯥ ꯄꯥꯏꯕ ꯃꯤꯗꯣ ꯑꯗꯨꯝ ꯃꯈꯣꯏꯒꯤꯅꯤ ꯃꯈꯣꯏꯅ ꯆꯠꯈꯤꯕ ꯍꯥꯏꯕꯁꯤꯗꯤ ꯑꯗꯨꯝ ꯁꯣꯏꯗ꯭ꯔꯕꯅꯤ ꯖꯤꯃꯤ ꯑꯩꯈꯣꯏꯅ ꯇꯥꯕ ꯃꯇꯝꯗꯗꯤ ꯗꯤꯄꯛꯅ ꯋꯥꯔꯤ ꯁꯥꯕꯗ ꯃꯥꯅ ꯀꯣꯏꯕ ꯅꯨꯄꯤꯗ ꯅꯪꯅ ꯃꯨꯜꯂꯦ ꯍꯥꯏꯗꯨꯅ ꯇꯥꯏ ꯑꯗꯨꯒ ꯑꯃꯨꯛ ꯅꯪꯅ ꯁꯥꯔꯤꯕ ꯋꯥꯔꯤ ꯑꯁꯤꯅꯗꯤ ꯗꯤꯄꯛꯁꯦ ꯌꯥꯝꯅ ꯂꯥꯜꯂꯦ ꯑꯗꯣ ꯅꯪꯕꯨ ꯀꯔꯤ ꯇꯧꯒꯦ ꯈꯜꯂꯤꯕꯅꯣ ꯖꯤꯃꯤꯅ ꯑꯃꯨꯛ ꯇꯞꯅ ꯈꯨꯝꯃꯦ ꯉꯥꯟꯊꯣꯏꯅ ꯐꯅ ꯑꯔꯥꯟꯕ ꯇꯧꯔꯕꯁꯨ ꯑꯩꯅ ꯃꯥꯕꯨ ꯁꯥꯎꯕ ꯑꯩꯅ ꯃꯥꯕꯨ ꯋꯥꯔꯧꯕꯗꯤ ꯉꯝꯗꯦ ꯑꯩ ꯃꯥꯕꯨ ꯀꯥꯏꯅꯕꯁꯨ ꯄꯥꯝꯗꯦ ꯑꯩꯒ ꯃꯥꯒ ꯊꯨꯡꯅꯕꯁꯨ ꯄꯥꯝꯃꯦ ꯅꯈꯣꯏꯅ ꯈꯔ ꯃꯇꯦꯡ ꯄꯥꯡꯕꯤꯔꯒ ꯗꯤꯄꯛꯇ ꯑꯃꯨꯛꯇ ꯋꯥꯔꯤ ꯁꯥꯕꯤꯌꯨꯕ ꯑꯩ ꯌꯥꯝꯅ ꯋꯥꯔꯦ ꯀꯔꯤ ꯇꯧꯒꯗꯕꯅꯣ ꯈꯪꯗ꯭ꯔꯦ ꯃꯃꯥꯟꯅꯕ ꯑꯃꯅ ꯈꯨꯝꯂꯦ ꯍꯣꯏ ꯖꯤꯃꯤ ꯑꯩꯈꯣꯏꯁꯨ ꯁꯥꯔꯒ ꯌꯦꯡꯒꯦ ꯅꯃꯥꯟꯅꯕ ꯃꯁꯦꯟ ꯁꯥꯎꯅꯕꯁꯦ ꯐꯠꯇꯦ ꯑꯗꯨꯒꯤꯁꯨ ꯃꯊꯛꯇ ꯑꯇꯣꯞꯄ ꯃꯤꯅ ꯀꯔꯤꯒꯨꯝꯕ ꯍꯌꯦꯡ ꯄꯥꯎꯁꯤ ꯇꯥꯈꯤꯕ ꯇꯥꯔꯕꯗꯤ ꯋꯥꯊꯣꯛ ꯑꯣꯏꯒꯅꯤ ꯅꯣꯛꯁꯨ ꯅꯣꯛꯅꯒꯅꯤ ꯑꯩꯈꯣꯏ ꯃꯉꯣꯟꯗ ꯋꯥꯔꯤ ꯁꯥꯕꯤꯒꯦ ꯑꯁꯨꯝꯅ ꯍꯥꯏꯗꯨꯅ ꯖꯤꯃꯤꯒꯤ ꯋꯥꯈꯜ ꯅꯨꯡꯉꯥꯏꯇꯕ ꯑꯗꯨꯕꯨ ꯊꯦꯝꯖꯤꯜꯂꯦ ꯃꯊꯪꯒꯤ ꯅꯨꯃꯤꯠ ꯑꯃꯗ ꯃꯃꯥꯟꯅꯕ ꯑꯃꯅꯤꯅ ꯑꯃꯨꯛ ꯗꯤꯄꯛꯇ ꯋꯥꯔꯤ ꯁꯥꯔꯝꯃꯦ ꯗꯤꯄꯛꯇ ꯍꯥꯏꯔꯦ ꯗꯤꯄꯛ ꯅꯪꯅ ꯇꯧꯔꯤꯕ ꯊꯕꯛ ꯑꯗꯣ ꯌꯥꯝꯅ ꯂꯥꯜꯂꯦ ꯍꯥꯟꯅꯗꯤ ꯅꯪꯅ ꯍꯥꯏꯕ ꯋꯥꯇꯃꯛ ꯑꯩꯈꯣꯏꯅ ꯊꯥꯖꯔꯝꯕꯅꯤ ꯑꯗꯨꯕꯨ ꯍꯧꯖꯤꯛꯇꯤ ꯊꯣꯛꯂꯤꯕ ꯊꯧꯗꯣꯛꯁꯤꯒꯤ ꯋꯥꯔꯤꯁꯦ ꯀꯔꯤꯅꯣ ꯍꯥꯏꯕ ꯈꯪꯂꯦ ꯖꯤꯃꯤꯒ ꯈꯪꯅꯕ ꯅꯨꯄꯤ ꯑꯃꯗ ꯅꯪꯅ ꯇꯧꯔꯤꯕꯗꯣ ꯇꯁꯦꯡꯅꯃꯛ ꯐꯠꯇꯦ ꯑꯗꯨꯒꯤ ꯋꯥꯈꯜ ꯑꯗꯣ ꯄꯥꯞꯀꯤ ꯃꯁꯛꯅꯤ ꯑꯗꯨ ꯇꯧꯒꯅꯨ ꯐꯠꯇꯕ ꯊꯕꯛꯅ ꯊꯥꯗꯣꯛꯑꯣ ꯃꯔꯨꯞ ꯑꯁꯤꯒꯤ ꯃꯔꯝꯗ ꯅꯈꯣꯏꯅ ꯈꯪꯗꯕ ꯋꯥ ꯌꯥꯝꯅ ꯂꯩꯔꯤ ꯑꯁꯤꯒꯤ ꯃꯇꯥꯡꯗꯗꯤ ꯅꯈꯣꯏ ꯀꯔꯤꯃꯇ ꯍꯥꯏꯔꯛꯀꯅꯣ ꯋꯥ ꯑꯃꯇ ꯉꯥꯡꯂꯛꯀꯅꯣ ꯃꯃꯥꯟꯅꯕ ꯑꯃꯅ ꯍꯥꯏꯔꯦ ꯀꯔꯤ ꯋꯥꯅꯣꯅꯦ ꯑꯩꯈꯣꯏꯗ ꯑꯃꯨꯛꯇ ꯍꯥꯏꯌꯨꯅꯦ ꯅꯪꯅ ꯍꯥꯏꯕꯗꯗꯤ ꯉꯥꯟꯊꯣꯏꯁꯦ ꯅꯪꯅ ꯀꯣꯏꯕ ꯅꯨꯄꯤꯅ ꯍꯥꯏꯕꯗꯥꯏꯅꯦ ꯑꯗꯨꯒ ꯅꯈꯣꯏ ꯑꯅꯤꯒꯤ ꯃꯔꯛꯇ ꯖꯤꯃꯤꯅ ꯌꯦꯠꯄꯅꯤ ꯍꯥꯏꯕꯗꯥꯏꯅꯦ ꯀꯔꯤꯒꯤ ꯑꯣꯏꯗꯕ ꯉꯥꯡꯂꯤꯕꯅꯣ ꯖꯤꯃꯤꯅ ꯍꯥꯏꯕꯗꯒꯤ ꯑꯩꯈꯣꯏ ꯄꯨꯟꯅ ꯇꯥꯔꯦ ꯖꯤꯃꯤꯅ ꯍꯥꯏꯕꯇ ꯅꯠꯇꯦ ꯔꯣꯖꯤꯅ ꯍꯥꯏꯕꯁꯨ ꯄꯨꯟꯅ ꯇꯥꯔꯕꯅꯦ ꯖꯤꯃꯤꯒꯤ ꯃꯇꯧꯁꯦ ꯌꯦꯡꯕꯗ ꯌꯥꯝꯅ ꯅꯨꯡꯉꯥꯏꯇꯦ ꯃꯥꯒ ꯇꯤꯟꯅꯩ ꯈꯪꯅ ꯅꯪꯅ ꯇꯧꯔꯤꯕ ꯃꯑꯣꯡ ꯑꯁꯤꯅꯤ ꯑꯩꯈꯣꯏꯅ ꯑꯃꯨꯛ ꯍꯦꯟꯅ ꯉꯛꯂꯤꯕ ꯑꯁꯤꯕꯨ ꯀꯔꯤꯒꯤꯅꯣ ꯉꯥꯟꯊꯣꯏꯒ ꯅꯪꯒ ꯃꯁꯛ ꯈꯪꯅꯕꯁꯨ ꯖꯤꯃꯤꯅ ꯇꯧꯔꯒ
ꯈꯪꯅꯍꯟꯕꯅꯤ ꯍꯥꯏ ꯏꯇꯥꯎ ꯅꯪꯒꯤ ꯋꯥꯈꯜ ꯑꯁꯦ ꯑꯩꯈꯣꯏ ꯇꯁꯦꯡꯅ ꯉꯛꯏ ꯑꯗꯨꯝꯅ ꯃꯃꯥꯟꯅꯕꯗꯨꯅ ꯉꯥꯜꯂꯛꯄꯗꯒꯤ ꯗꯤꯄꯛ ꯀꯔꯤꯃꯠꯇ ꯈꯨꯝꯕ ꯉꯝꯗ꯭ꯔꯦ ꯍꯥꯏꯕꯁꯨ ꯉꯝꯗ꯭ꯔꯦ ꯗꯤꯄꯛꯅ ꯈꯨꯝꯃꯦ ꯍꯣꯏ ꯏꯇꯥꯎ ꯑꯩ ꯅꯈꯣꯏꯗꯕꯨꯗꯤ ꯑꯔꯥꯟꯕ ꯈꯔ ꯍꯥꯏꯔꯦ ꯑꯗꯨꯕꯨ ꯍꯥꯏꯗꯕ ꯌꯥꯗꯕꯗꯒꯤ ꯍꯥꯏꯕꯅꯤ ꯑꯁꯦꯡꯕ ꯋꯥꯔꯤ ꯑꯗꯣ ꯑꯩ ꯀꯔꯤꯅꯣ ꯍꯥꯏꯒꯦ ꯖꯤꯃꯤꯁꯦ ꯋꯥꯈꯜ ꯌꯥꯝꯅ ꯄꯤꯛꯄ ꯌꯥꯝꯅ ꯄꯨꯛꯆꯦꯜ ꯊꯤꯅ ꯃꯤꯅꯤ ꯑꯩꯁꯦ ꯉꯥꯟꯊꯣꯏ ꯀꯣꯏꯔꯝꯕ ꯅꯠꯇꯦ ꯏꯃꯥꯟꯅꯕꯤ ꯑꯣꯏꯕꯒꯤ ꯑꯩꯒ ꯃꯥꯒ ꯐꯣꯟꯗ ꯋꯥꯔꯤ ꯁꯥꯟꯅꯩ ꯃꯔꯛ ꯃꯔꯛꯇ ꯑꯋꯥ ꯅꯨꯡꯉꯥꯏ ꯀꯌꯥ ꯑꯃꯁꯨ ꯁꯤꯌꯔ ꯇꯧꯅꯩ ꯃꯇꯝꯗꯨꯗ ꯖꯤꯃꯤꯗꯤ ꯊꯕꯛ ꯁꯨꯕ ꯆꯠꯂꯦ ꯑꯗꯨꯅ ꯃꯥꯅ ꯊꯕꯛ ꯁꯨꯕ ꯆꯠꯈꯤꯕꯗ ꯉꯥꯟꯊꯣꯏꯅ ꯖꯤꯃꯤꯒꯤ ꯃꯔꯝꯗ ꯄꯥꯎ ꯀꯌꯥ ꯑꯃ ꯇꯥꯅꯤꯡꯕꯗꯒꯤ ꯑꯩꯉꯣꯟꯗ ꯐꯣꯟ ꯇꯧꯔꯛꯑꯦ ꯑꯗꯨꯒ ꯖꯤꯃꯤꯁꯦ ꯑꯇꯣꯞꯄ ꯅꯨꯄꯤ ꯀꯣꯏꯕ꯭ꯔꯥ ꯀꯅꯥ ꯀꯅꯥ ꯋꯥꯔꯤ ꯁꯥꯟꯅꯩ ꯍꯥꯏꯗꯨꯅ ꯑꯗꯨꯝ ꯍꯪꯉꯤ ꯑꯁꯤꯒꯨꯝꯕ ꯋꯥꯔꯤꯇꯅꯤ ꯃꯥꯒ ꯑꯩꯒ ꯑꯍꯥꯟꯕꯗ ꯌꯥꯝꯅ ꯆꯝꯅ ꯁꯥꯟꯅꯔꯤꯕ ꯑꯗꯨꯕꯨ ꯖꯤꯃꯤꯅ ꯊꯕꯛ ꯁꯨꯕ ꯂꯣꯏꯔꯕ ꯀꯥꯟꯗ ꯉꯥꯟꯊꯣꯏꯗ ꯃꯍꯥꯛꯅ ꯉꯥꯡꯕ ꯆꯩꯕ ꯀꯌꯥ ꯑꯃ ꯇꯧꯔꯛꯑꯦ ꯇꯥꯕꯗ ꯋꯥꯔꯕ ꯈꯣꯟꯆꯣꯞ ꯈꯣꯟꯊꯤ ꯀꯌꯥ ꯑꯃ ꯃꯥꯅ ꯉꯥꯡꯂꯛꯑꯦ ꯑꯗꯨꯒꯤꯁꯨ ꯃꯊꯛꯇ ꯉꯥꯟꯊꯣꯏꯒ ꯑꯩꯒꯁꯦ ꯀꯣꯏꯅꯩ ꯈꯪꯅꯩ ꯍꯥꯏꯗꯨꯅ ꯃꯥꯅ ꯊꯥꯖꯔꯛꯄꯅꯤ ꯑꯩꯅ ꯐꯖꯅ ꯍꯥꯏ ꯏꯇꯥꯎ ꯑꯗꯨꯝꯅ ꯍꯥꯏꯒꯅꯨ ꯏꯃꯥꯟꯅꯕꯤ ꯑꯃ ꯑꯣꯏꯕꯒꯤ ꯑꯩꯒ ꯃꯥꯒ ꯋꯥꯔꯤ ꯁꯥꯟꯅꯕꯅꯤ ꯄꯨꯟꯕꯅꯤ ꯑꯗꯨꯒꯨꯝꯕ ꯊꯕꯛꯇꯤ ꯑꯩ ꯀꯩꯁꯨꯝ ꯇꯧꯗꯦ ꯍꯥꯏꯕꯅꯤ ꯑꯗꯨꯕꯨ ꯖꯤꯃꯤꯅ ꯌꯥꯗꯗꯨꯅ ꯑꯩꯉꯣꯟꯗ ꯉꯥꯡꯉꯤ ꯉꯥꯟꯊꯣꯏꯗ ꯉꯥꯡꯉꯤ ꯉꯥꯟꯊꯣꯏꯁꯨ ꯏꯀꯥꯏꯕ ꯍꯦꯟꯕꯗꯒꯤ ꯀꯞꯂꯦ ꯑꯩꯁꯨ ꯀꯔꯤ ꯍꯥꯏꯒꯅꯤ ꯏꯀꯥꯏꯔꯤꯕꯅꯤ ꯌꯥꯝꯅ ꯆꯝꯅ ꯇꯤꯟꯅꯕ ꯆꯝꯅ ꯂꯣꯏꯅꯕ ꯃꯤ ꯑꯃꯕꯨ ꯈꯪꯅꯩ ꯅꯨꯡꯁꯤꯅꯩ ꯍꯥꯏꯗꯨꯅ ꯊꯥꯖꯕ ꯇꯥꯔꯕꯗꯤ ꯇꯧꯒꯦꯅ ꯇꯧꯔꯛꯄ ꯇꯥꯕꯅꯤ ꯑꯗꯨꯗꯒꯤꯅꯤ ꯑꯩꯁꯨ ꯅꯪꯅ ꯑꯗꯨꯝꯅ ꯍꯥꯏꯔꯕꯅꯤꯅ ꯇꯧꯅꯤ ꯍꯥꯏꯗꯨꯅ ꯇꯧꯔꯛꯄꯅꯤ ꯏꯇꯥꯎ ꯑꯁꯤꯗ ꯂꯥꯜꯂꯤꯕꯁꯤꯕꯨ ꯀꯅꯥꯅꯣ ꯅꯪꯒꯤꯁꯨ ꯈꯪꯅꯕ ꯅꯨꯄꯤ ꯂꯩꯔꯝꯒꯅꯤ ꯈꯪꯅꯕ ꯅꯨꯄꯤꯗꯨꯒ ꯅꯪꯒꯤ ꯅꯃꯥꯟꯅꯕ ꯑꯃꯒꯁꯨ ꯃꯁꯛ ꯈꯪꯅꯔꯝꯒꯅꯤ ꯄꯨꯜꯂꯝꯒꯅꯤ ꯑꯗꯨꯕꯨ ꯃꯥꯒ ꯐꯣꯟꯗ ꯅꯣꯡ ꯐꯥꯗꯣꯛ ꯋꯥꯔꯤ ꯁꯥꯟꯅꯩ ꯍꯥꯏꯗꯨꯅ ꯅꯪꯅ ꯍꯦꯛꯇ ꯊꯥꯖꯕ ꯌꯥꯕ꯭ꯔꯥꯕ ꯅꯈꯣꯏ ꯑꯅꯤ ꯀꯣꯏꯅꯩ ꯍꯥꯏꯗꯨꯅ ꯍꯦꯛꯇ ꯃꯜꯂꯛꯅꯕ ꯌꯥꯕ꯭ꯔꯥꯕ ꯗꯤꯄꯛꯀꯤ ꯋꯥꯗꯨ ꯇꯥꯕꯗ ꯃꯃꯥꯟꯅꯕꯁꯤꯡ ꯑꯗꯨꯗꯤ ꯉꯥꯏꯍꯥꯛꯇꯪꯗꯤ ꯀꯔꯤꯃꯠꯇ ꯈꯨꯝꯗꯦ ꯃꯥꯅ ꯍꯥꯏꯔꯤꯕ ꯋꯥꯗꯣ ꯆꯨꯝꯂꯤꯕ ꯈꯜꯂꯦ ꯑꯗꯨꯒ ꯉꯥꯏꯍꯥꯛꯇꯪꯒꯤ ꯃꯇꯨꯡꯗ ꯃꯃꯥꯟꯅꯕ ꯑꯃꯅ ꯍꯥꯏꯔꯤ ꯐꯔꯦ ꯏꯇꯥꯎ ꯑꯣꯏꯅꯤꯡꯕ ꯑꯣꯏꯔꯁꯅꯨ ꯑꯗꯨꯕꯨ ꯅꯃꯥꯟꯅꯕꯅ ꯀꯣꯏꯕ ꯅꯨꯄꯤꯗ ꯁꯥꯎꯅꯤꯡꯂꯤꯕꯅꯤ ꯍꯥꯏꯗꯨꯅ ꯑꯗꯨꯝꯕ ꯇꯧꯕꯗꯤ ꯐꯠꯇꯦ ꯑꯗꯨꯒꯤꯁꯨ ꯃꯊꯛꯇ ꯂꯩꯀꯥꯏ ꯃꯁꯦꯟꯅꯤ ꯁꯥꯎꯅꯕ ꯌꯥꯕ ꯅꯠꯇꯦ ꯅꯪꯒ ꯖꯤꯃꯤꯒ ꯑꯃꯨꯛꯇꯪ ꯋꯥꯔꯤ ꯁꯥꯟꯅꯧ ꯑꯗꯨꯒ ꯀꯔꯤꯅꯣ ꯀꯝꯗꯧꯕꯅꯣ ꯍꯥꯏꯕꯗꯣ ꯐꯖꯅ ꯁꯦꯡꯗꯣꯛꯅꯧ ꯈꯟꯅꯕ ꯌꯥꯕ ꯅꯠꯇꯦ ꯂꯩꯀꯥꯏꯒꯤ ꯏꯃꯥꯟꯅꯕ ꯍꯥꯏꯕꯁꯤꯗꯤ ꯂꯨꯅ ꯄꯨꯟꯒꯗꯕꯅꯤ ꯂꯤꯡꯖꯦꯜ ꯃꯥꯟꯅꯒꯗꯕꯅꯤ ꯅꯈꯣꯏ ꯑꯅꯤ ꯋꯥꯔꯤ ꯁꯥꯗꯕ ꯌꯥꯔꯣꯏꯀꯣ ꯋꯥꯍꯩꯗꯨ ꯇꯥꯕꯗ ꯗꯤꯄꯛꯅ ꯈꯨꯝꯃꯦ ꯁꯥꯔꯣꯏ ꯑꯩꯗꯤ ꯀꯩꯗꯧꯕꯒꯤ ꯁꯥꯒꯗꯣꯔꯤꯕ ꯃꯥꯅ ꯂꯥꯟꯕꯅꯦ ꯑꯩꯅ ꯂꯥꯟꯕꯁꯨ ꯅꯠꯇꯦ ꯑꯗꯨꯒ ꯃꯥꯒꯤ ꯃꯔꯝꯗꯁꯨ ꯄꯥꯎ ꯄꯨꯔꯛꯀꯅꯨ ꯑꯩꯗꯤ ꯃꯥꯒ ꯄꯨꯜꯂꯕꯁꯨ ꯄꯨꯟꯗ꯭ꯔꯕꯁꯨ ꯀꯩꯁꯨꯝ ꯀꯥꯏꯗꯦ ꯀꯧꯅꯗ꯭ꯔꯕꯁꯨ ꯌꯥꯏꯌꯦ ꯃꯃꯥꯟꯅꯕ ꯑꯃꯅ ꯈꯨꯝꯃꯦ ꯑꯗꯨꯗꯤ ꯑꯩꯈꯣꯏꯒ ꯋꯥꯔꯤ ꯁꯥꯟꯅꯗꯕ ꯑꯩꯈꯣꯏꯒ ꯄꯨꯟꯗꯕꯁꯨ ꯅꯪ ꯄꯥꯝꯕ꯭ꯔꯥ ꯗꯤꯄꯛꯅ ꯌꯥꯝꯅ ꯂꯥꯏꯅ ꯈꯨꯝꯃꯦ ꯌꯥꯏ ꯅꯈꯣꯏ ꯈꯨꯗꯤꯡꯃꯛꯅ ꯑꯩꯒ ꯋꯥꯔꯤ ꯁꯥꯟꯅꯕ ꯇꯜꯂꯕꯁꯨ ꯑꯩꯗꯤ ꯀꯩꯁꯨꯝ ꯀꯥꯏꯗꯦ ꯑꯩꯗꯤ ꯀꯅꯥꯁꯨ ꯄꯨꯜꯂꯣꯏꯌꯦ ꯅꯈꯣꯏ ꯅꯠꯇ꯭ꯔꯕꯁꯨ ꯑꯇꯣꯞꯄ ꯂꯝꯗꯒꯤ ꯏꯃꯥꯟꯅꯕ ꯌꯥꯝꯅ ꯂꯩꯔꯤ ꯃꯈꯣꯏ ꯑꯣꯏꯔꯁꯨ ꯄꯨꯟꯒꯅꯤ ꯃꯃꯥꯟꯅꯕ ꯑꯃꯅ ꯈꯨꯝꯂꯦ ꯑꯣ ꯑꯗꯨꯅ ꯇꯥꯛꯄꯗꯤ ꯊꯧꯗꯣꯛꯁꯤꯒꯤ ꯃꯔꯝꯗ ꯅꯪꯁꯦ ꯅꯁꯥꯅ ꯂꯥꯜꯂꯦ ꯑꯁꯤꯅꯤꯅꯦ ꯗꯤꯄꯛ ꯇꯧꯒꯅꯨ ꯀꯩꯁꯨꯝ ꯀꯥꯟꯅꯗꯕ ꯊꯕꯛꯅꯤ ꯅꯪꯅ ꯇꯧꯔꯤꯕ ꯊꯕꯛꯇꯣ ꯑꯔꯦꯝꯕꯅꯤ ꯉꯥꯟꯊꯣꯏꯅꯁꯨ ꯅꯪꯒ ꯖꯤꯃꯤꯒꯁꯦ ꯎꯁꯤꯠꯂꯣꯏ ꯃꯁꯤꯡꯒ ꯊꯥꯒꯗꯕ ꯅꯠꯇꯦ ꯀꯌꯥꯝ ꯐꯖꯕ ꯅꯨꯄꯤꯅꯣ ꯅꯪꯅ ꯅꯃꯥꯟꯅꯕ ꯄꯨꯟꯗꯕ ꯉꯝꯒꯅꯤ ꯀꯧꯅꯗꯕ ꯉꯝꯒꯅꯤ ꯍꯥꯏꯔꯤꯕꯗꯨꯕꯣ ꯃꯤꯒꯤ ꯅꯨꯄꯤ ꯃꯨꯜꯂꯒ ꯆꯨꯝꯃꯤ ꯈꯟꯖꯔꯤꯕꯗꯣ ꯇꯧ ꯑꯩꯈꯣꯏ ꯆꯠꯂꯒꯦ ꯅꯪ ꯉꯁꯤꯗꯒꯤꯗꯤ ꯅꯇꯣꯝꯇꯅ ꯅꯨꯡꯉꯥꯏꯅ ꯂꯩꯍꯧꯔꯣ ꯗꯤꯄꯛꯅ ꯈꯔ ꯁꯥꯎꯅ ꯈꯨꯝꯃꯦ ꯃꯔꯨꯞ ꯋꯥꯒꯤ ꯋꯥ ꯆꯨꯝꯅ ꯉꯥꯡꯅꯁꯤ ꯑꯗꯨꯃꯥꯏꯅꯗꯤ ꯑꯩꯉꯣꯟꯗ ꯀꯔꯦꯝꯅꯕ ꯋꯥꯗꯤ ꯍꯥꯏꯔꯛꯀꯅꯨ ꯅꯈꯣꯏꯅ ꯂꯥꯛꯂꯤꯕ ꯑꯁꯤꯕꯨ ꯑꯩꯕꯨ ꯀꯔꯦꯝꯅꯕ ꯂꯥꯛꯂꯤꯕ꯭ꯔꯥ ꯂꯛꯅꯕ ꯂꯥꯛꯂꯤꯕ꯭ꯔꯥꯕ ꯌꯥꯔꯦ ꯆꯠꯂꯣ ꯅꯈꯣꯏꯒ ꯄꯨꯟꯗ꯭ꯔꯕꯁꯨ ꯂꯣꯏꯅꯗ꯭ꯔꯕꯁꯨ ꯑꯩ ꯁꯤꯒꯗꯕ ꯅꯠꯇꯦ ꯊꯕꯛ ꯂꯩꯇꯕ ꯃꯤꯔꯦꯝ ꯅꯈꯣꯏꯒ ꯄꯨꯜꯂꯒ ꯑꯩꯒꯤ ꯃꯇꯝ ꯃꯥꯡꯅꯕꯅꯦ ꯌꯥꯔꯦ ꯆꯠꯂꯣ ꯅꯈꯣꯏꯒꯤ ꯅꯁꯛꯁꯤꯡꯗꯣ ꯎꯅꯤꯡꯗꯦ ꯑꯁꯨꯝꯅ ꯗꯤꯄꯛꯅ ꯈꯔ ꯁꯥꯎꯅ ꯂꯧꯔꯛꯑꯦ ꯃꯃꯥꯟꯅꯕꯁꯤꯡ ꯑꯗꯨꯁꯨ ꯁꯥꯎꯅ ꯑꯗꯨꯝ ꯆꯠꯈ꯭ꯔꯦ ꯑꯗꯨꯒ ꯖꯤꯃꯤꯒ ꯃꯈꯣꯏꯒ ꯎꯅꯕ ꯃꯇꯝꯗ ꯃꯈꯣꯏꯅ ꯍꯥꯏꯔꯦ ꯖꯤꯃꯤ ꯅꯪꯅ ꯍꯥꯏꯕꯗꯨ ꯆꯨꯝꯃꯦ ꯗꯤꯄꯛꯁꯦ ꯇꯁꯦꯡꯅ ꯀꯩꯅꯣꯝꯃ ꯇꯧꯔꯦ ꯋꯥ ꯉꯥꯡꯕꯗꯁꯨ ꯁꯛ ꯌꯥꯝꯅ ꯀꯥꯛꯂꯦ ꯃꯁꯦ ꯑꯃꯨꯛꯇꯪ ꯐꯨꯔꯁꯤꯔꯥ ꯖꯤꯃꯤꯅ ꯈꯨꯝꯃꯦ ꯂꯩꯀꯥꯏ ꯃꯁꯦꯟꯅꯤ ꯐꯨꯅꯕꯗꯤ ꯅꯨꯡꯉꯥꯏꯔꯣꯏ ꯅꯈꯣꯏꯅ ꯍꯥꯏꯕꯗꯕꯨ ꯃꯥꯁꯤ ꯀꯔꯤ ꯍꯥꯏꯒꯦ ꯃꯃꯥꯟꯅꯕ ꯑꯃꯅ ꯈꯨꯝꯃꯦ ꯗꯤꯄꯛꯁꯦ ꯃꯔꯥꯜ ꯂꯩꯔꯦ ꯍꯥꯏꯕꯗꯤ ꯑꯩꯈꯣꯏꯁꯨ ꯈꯪꯉꯦ ꯑꯗꯨꯕꯨ ꯃꯥꯗꯤ ꯍꯧꯖꯤꯛꯇꯤ ꯅꯥꯄꯜ ꯀꯥꯔꯗꯨꯅ ꯋꯥꯖꯥꯎ ꯀꯌꯥ ꯑꯃ ꯍꯥꯏꯔꯤ ꯃꯥꯅ ꯍꯥꯏꯕꯗꯕꯨ ꯃꯥꯁꯦ ꯍꯥꯟꯅ ꯉꯥꯟꯊꯣꯏ ꯀꯣꯏꯔꯝꯕ ꯅꯠꯇꯦ ꯍꯥꯏ ꯑꯗꯨꯗ ꯅꯪꯅ ꯃꯉꯣꯟꯗ ꯉꯥꯟꯊꯣꯏ ꯊꯥꯖꯕ ꯇꯧꯕ꯭ꯔꯥ ꯑꯗꯨꯝꯅ
nang toina toina thajarakpadagi masu sauningmadagi nganthoi koibani hairae asibu tasena mu chumbrane wahai du tabada Jimmy sawan mai hore Jimmy na khara saun haraki aseng mamak atumna haibra mamana baduna hairae Jimmy na amu pare adudi dibakta phone to egi number dagi phone to badi ma pairoi nang amuk to asumna haibadagi mamana baduna dibakta phone to rame hading ahan chatru matamda Dipak phone pakalakte mathang gideng chatpada Dipak na phone pakalae phone pakalak matam aduda Jimmy na phone pairaga asumna hairae Dipak ai Jimmy ne aina karam kada nga thoise nangona thajabage nang tanaba namai ikai khangdabadagi aina koiba nupida nang lona number lawkhraga nang nama koibane aduga aina thajabagi damakta nang adumna tawbane habadi karigina chinthiribano nangi da chindo tharabadi haune aduma tawgano lekai mesene kashuna tabada nangse kuthaninde Dipak su khare kena khome nupi koiba hidraga karigi nang naibu sawribano hojikti nangi saidra nang pamdre mana ibu pamle engonda ngawre hojikti aina mabu logadore nang kedoge habano Dipak ki wadana Jimmy di sawbana mai hore hojikti mahak bachin thira khaire sakthu nang adumna haiba yabra nang pudulao agi khongkon pulago erabasu punase namai nabito pungkai kahengilao Dipak na amukasu karemnaga khome Jimmy khare sawningbra nupi kaina base yamna wabane nupi na pamdaba haibasisu pamdaba chanida aiga nganthoi gadi sengadore hayeng maga iga chelaba kando nang amukasu thawai chao kabla galelo nakhoi go di sanaraga aiga matam mangnabane ai thamlage adom na maharakpada Jimmy di amuke na sawbana kaino matore aroibo oina Jimmy na yamna sawna asumna hairaki selo selo nang na hana chenbra aina hana chenbra habidudi jingnaba taredana nangisu nana kadai phamangami habado toro aduga aina kadai phamangami habado torake aduga nangdi khara chikhillo nakhonla nakhul amadi tekpa soidrabane asumna yamna sawna Jimmy phone tamki mana phone tamki bada mamanaba singuduna Jimmy da haire itaw nangi wahayedo akhoi yamna pele kadimata wagano mana adumna hairabanina nganthoise nangna hana chena batorasi ngasiba oirasu chelasi akhoi nangi da muteng pangane asumna mamanaba sing aduna su Jimmy da thawna kya ma piramme mathangi tangkakta Jimmy amadi Dipakta kari kari thokpa habado mayam punanga minarasi mayam ba roibada amukana kurumjari